ꯖꯤꯕꯟ ꯃꯤꯁꯟꯒꯤ ꯃꯈꯥꯗ ꯊꯥꯗꯔꯛꯈꯤꯕ ꯂꯨꯄꯥ ꯀ꯭ꯔꯣꯔ 1,222 ꯅꯥꯔꯣꯜꯗ ꯁꯒꯨꯟ ꯇꯧꯈ꯭ꯔꯦ ꯍꯥꯏꯕ ꯄꯥꯎ ꯑꯃ ꯌꯥꯎꯔꯦ, ꯑꯣꯖꯥ꯫ ꯖꯜ ꯖꯤꯕꯟ ꯃꯤꯁꯟꯁꯦ ꯃꯔꯨꯑꯣꯏꯅ ꯑꯩꯈꯣꯏꯒꯤ ꯃꯅꯤꯄꯨꯔꯒꯤ ꯌꯨꯝꯊꯣꯡ ꯈꯨꯗꯤꯡꯗ ꯏꯁꯤꯡ ꯐꯪꯍꯟꯕꯒꯤ ꯄꯥꯟꯗꯝꯗ ꯆꯠꯊꯔꯛꯈꯤꯕ ꯃꯤꯁꯟ ꯑꯁꯦ ꯁꯨꯃꯥꯏꯅ ꯑꯩꯈꯣꯏꯒꯤ ꯃꯅꯤꯄꯨꯔꯗꯗꯤ ꯑꯩꯈꯣꯏꯒꯤ ꯁꯦꯟꯗꯥꯟ ꯂꯝꯕꯤ ꯑꯣꯏꯐꯝ ꯑꯃ ꯍꯦꯛ ꯑꯣꯏꯕꯒꯤ ꯐꯤꯕꯝ ꯑꯃ ꯎꯔꯤꯕꯁꯦ, ꯑꯣꯖꯥ, ꯀꯔꯤ ꯋꯥꯐꯝ ꯊꯝꯕꯤꯅꯤꯡꯉꯤ? ꯃꯁꯤ ꯌꯥꯝꯅ ꯆꯥꯎꯅ ꯍꯟꯗꯛ ꯏꯀꯨꯏ ꯀꯨꯏꯗꯕꯁꯤꯗ ꯖꯜ ꯖꯤꯕꯟ ꯃꯤꯁꯟꯁꯤ ꯑꯩꯈꯣꯏ ꯏꯁꯨ ꯑꯣꯏꯔꯦ꯫ ꯑꯗꯨꯒ ꯃꯁꯤ ꯁ꯭ꯀꯥꯝ ꯑꯃꯒꯤ ꯂꯦꯚꯦꯜꯗꯐꯥꯎ ꯄꯨꯈꯠꯅꯔꯛꯇꯅ ꯑꯩꯈꯣꯏꯒꯤ ꯈꯟꯅ ꯅꯩꯅꯕ ꯍꯧꯔꯦꯀꯣ꯫ ꯍꯣꯏ꯫ ꯑꯗꯨꯅ ꯌꯥꯝ ꯆꯥꯎꯅ ꯃꯔꯥꯟ ꯁꯤꯕꯒꯤ ꯀꯩꯅꯣ ꯑꯃ ꯂꯩꯔꯦ꯫ ꯃꯁꯤꯗꯩꯗ ꯑꯩꯈꯣꯏ ꯄꯨꯟꯅ ꯑꯩꯈꯣꯏꯒꯤ ꯁꯦꯟꯇꯔ ꯁ꯭ꯇꯦꯠꯀꯤ ꯁꯤꯌꯥꯔꯗ ꯇꯣꯇꯦꯜ ꯑꯩꯈꯣꯏꯒꯤ 3.59 ꯂꯥꯛꯁ ꯀꯩꯅꯣꯅꯤꯀꯣ, ꯀ꯭ꯔꯣꯔ ꯀꯩꯅꯣ ꯊꯥꯗꯈꯤꯕꯒꯤ ꯀꯩꯅꯣꯅꯤꯀꯣ꯫ ꯁꯤꯗꯩꯗ ꯑꯃꯨꯛ 2019ꯗꯒꯤ 25 ꯐꯥꯎꯒꯤ ꯄꯦꯔꯤꯌꯗꯁꯤꯗ ꯄꯥꯡꯊꯣꯛꯀꯗꯕ ꯍꯥꯏꯕ ꯇꯥꯔꯦ꯫ ꯍꯣꯏ꯫ ꯑꯗꯨꯅ ꯁꯤꯗꯩꯗ ꯁ꯭ꯇꯦꯠ ꯁꯤꯌꯥꯔꯗ ꯂꯩꯈ꯭ꯔꯤꯁꯤ ꯑꯩꯈꯣꯏꯒꯤ 1,078.82 ꯀ꯭ꯔꯣꯔꯅꯤꯀꯣ꯫ ꯑꯗꯨꯒ ꯀꯩꯅꯣ, ꯁꯤꯅ ꯁꯦꯟꯇ꯭ꯔꯦꯜ ꯁꯤꯌꯥꯔꯅꯤꯀꯣ, ꯇꯥꯖꯤꯗꯥ꯫ ꯍꯣꯏ꯫ ꯑꯗꯨꯒ ꯁ꯭ꯇꯦꯠ ꯁꯤꯌꯥꯔꯅ 124.3 ꯀ꯭ꯔꯣꯔꯁꯤꯅ ꯁ꯭ꯇꯦꯠ ꯁꯤꯌꯥꯔ ꯑꯣꯏꯔꯀꯥꯟꯗ ꯍꯥꯏꯔꯤꯕ ꯀꯩꯅꯣꯅꯤ, 3.59 ꯂꯥꯛꯁ ꯀ꯭ꯔꯣꯔꯒꯤ ꯀꯩꯅꯣꯁꯤ ꯂꯥꯛꯏꯅꯤꯀꯣ꯫ ꯍꯥꯏꯔꯤꯕꯁꯤꯡꯁꯤꯗ ꯑꯩꯈꯣꯏꯒꯤ ꯂꯥꯏꯔꯕ, ꯑꯗꯒꯤ ꯂꯩꯖꯗꯕ, ꯑꯗꯒꯤ ꯈꯨꯡꯒꯪꯒꯤ ꯇꯣꯉꯥꯟ ꯇꯣꯉꯥꯟꯕ ꯃꯐꯝ ꯀꯌꯥꯗ ꯉꯁꯥꯏꯒꯤ ꯏꯁꯤꯡ ꯐꯪꯗꯕ, ꯊꯛꯅꯕ ꯏꯁꯤꯡ ꯐꯪꯗꯕꯀꯣ, ꯃꯁꯤ ꯐꯪꯍꯟꯒꯅꯤ ꯍꯥꯏꯕ ꯐꯟꯗꯥꯃꯦꯟꯇꯦꯜ ꯔꯥꯏꯠꯅꯤ, ꯊꯛꯅꯕ ꯏꯁꯤꯡ ꯐꯪꯕ ꯍꯥꯏꯕꯁꯦ ꯀꯣ꯫ ꯏꯚꯟ ꯑꯥꯔꯇꯤꯀꯜ 21 ꯀꯣꯟꯁꯇꯤꯇ꯭ꯌꯨꯁꯟꯒꯤ ꯃꯈꯥꯗꯁꯨ ꯁꯣꯏꯗꯅ ꯇꯧꯒꯗꯕ ꯄꯣꯠꯁꯛ ꯑꯃ ꯑꯣꯏꯅ ꯌꯥꯎꯔꯤꯕꯅꯤꯀꯣ, ꯍꯥꯏꯔꯤꯕ ꯄꯣꯠꯁꯛꯁꯦ꯫ ꯍꯣꯏ꯫ ꯑꯗꯨꯅ ꯁꯤꯒꯤ ꯃꯇꯥꯡꯁꯤ ꯑꯩꯈꯣꯏ ꯍꯧꯖꯤꯛ ꯀꯩꯅꯣꯅꯤ, ꯁ꯭ꯀꯥꯝꯒꯤ ꯀꯩꯅꯣꯗ ꯑꯣꯏꯅ ꯂꯥꯛꯏꯕꯅꯤ꯫ ꯃꯇꯥꯡꯁꯤꯗ ꯃꯁꯤ ꯌꯦꯡꯁꯤꯟꯕ ꯆꯪꯉꯤꯀꯣ꯫ ꯀꯔꯤꯒꯨꯝꯕ ꯄꯣꯠꯁꯛ ꯑꯃ ꯊꯣꯛꯑꯕꯗꯤ ꯑꯩꯈꯣꯏ ꯌꯦꯡꯁꯤꯟꯒꯗꯕꯅꯤ꯫ ꯑꯗꯨꯒ ꯃꯗꯨꯒꯤ ꯑꯆꯨꯝꯕ ꯀꯩꯅꯣꯅꯤ, ꯄꯨꯊꯣꯛꯅꯕꯗꯤ ꯑꯩꯈꯣꯏ ꯂꯥꯛꯅꯒꯗꯕꯅꯤ꯫ ꯁꯤꯒꯨꯝꯕꯁꯦ ꯃꯤꯌꯥꯝꯒꯤ ꯑꯣꯏꯕ ꯍꯛ ꯉꯥꯛꯇꯅꯤꯀꯣ꯫ ꯃꯤꯌꯥꯝꯒꯤꯗꯃꯛꯇ ꯂꯩꯕ ꯒꯣꯔꯃꯦꯟꯅ ꯃꯤꯌꯥꯝꯒꯤ ꯇꯧꯕ ꯃꯇꯝꯗ ꯃꯤꯌꯥꯝꯗ ꯑꯩꯈꯣꯏꯒꯤ ꯇ꯭ꯔꯥꯟꯁꯄꯔꯦꯟ ꯂꯩꯇꯕꯀꯣ, ꯕ꯭ꯌꯨꯔꯣꯀ꯭ꯔꯦꯇꯤꯛ ꯀꯩꯅꯣ, ꯏꯐꯤꯁꯤꯌꯦꯟꯁꯤ ꯍꯥꯏꯗꯤ ꯕ꯭ꯌꯨꯔꯣꯀ꯭ꯔꯦꯠꯀꯤ ꯀꯩꯅꯣꯗꯁꯨ ꯑꯗꯨꯝ ꯌꯥꯎꯁꯟꯈꯤꯕ, ꯑꯗꯨꯒ ꯀꯩꯅꯣꯅꯤ, ꯁꯤꯒꯨꯝꯕ ꯃꯌꯥꯝꯁꯤꯡ ꯑꯁꯤ ꯑꯩꯈꯣꯏꯅ ꯃꯁꯤ ꯌꯦꯡꯁꯤꯟꯒꯗꯕꯅꯤ ꯍꯥꯏꯕꯅꯤ꯫ ꯇꯧꯕꯇꯗꯤ ꯑꯩꯅ ꯃꯇꯥꯡꯁꯤꯗ ꯃꯦꯁꯦꯖ ꯑꯃ ꯀꯩꯅꯣ ꯄꯤꯅꯤꯡꯉꯤꯕꯁꯦ, ꯇꯥꯖꯤꯗꯥ, ꯑꯇꯩ ꯀꯔꯤꯁꯨ ꯅꯠꯇꯦ꯫ ꯑꯩꯈꯣꯏꯅ ꯁ꯭ꯀꯥꯝꯒꯤ ꯄꯣꯠꯁꯦ ꯑꯩꯈꯣꯏ ꯅꯣꯠ ꯑꯣꯟꯂꯤ ꯉꯁꯥꯏꯒꯤ ꯀꯩꯅꯣ, BJP ꯂꯦꯗ ꯒꯚꯔꯟꯃꯦꯟꯠꯀꯤ ꯅꯠꯇꯕ, ꯀꯣꯡꯒ꯭ꯔꯦꯁ ꯂꯦꯗ ꯒꯚꯔꯟꯃꯦꯟꯠꯀꯤ ꯄꯦꯔꯦꯠꯇꯁꯨ ꯁ꯭ꯀꯥꯝ ꯀꯣ꯫ ꯑꯗꯨꯅ ꯁ꯭ꯀꯥꯝꯒꯤ ꯁ꯭ꯀꯥꯝ ꯉꯥꯛꯇꯒꯤ ꯊꯧꯗꯣꯛꯁꯤ ꯀꯔꯤꯒꯤꯗꯃꯛꯇ ꯑꯩꯈꯣꯏ ꯁꯤꯗ ꯑꯗꯨꯝ ꯊꯣꯛꯏꯕꯅꯣ, ꯅꯠꯇ꯭ꯔꯒ ꯑꯩꯈꯣꯏ ꯀꯩꯅꯣ, ꯑꯗꯨꯝ ꯂꯩꯗꯅ, ꯆꯦꯟꯅꯔꯤꯕꯅꯣ? ꯁ꯭ꯀꯥꯝꯁꯤ ꯑꯗꯨꯝ ꯊꯣꯛꯇ ꯌꯥꯗꯕꯗꯧꯅ ꯂꯩꯔꯤꯁꯤ ꯀꯔꯤꯒꯤꯅꯣ ꯀꯥꯏꯅꯀꯣ꯫ ꯏꯚꯟ ꯚꯥꯔꯠ ꯏꯠꯁꯦꯜꯐꯀꯤ, ꯑꯗꯨꯒ ꯀꯪꯒ꯭ꯔꯦꯁ BJP ꯃꯃꯥꯡꯗꯁꯨ ꯍꯥꯏꯈ꯭ꯔꯦ, ꯀꯪꯒ꯭ꯔꯦꯁ BJPꯅ ꯃꯥꯒꯤ ꯃꯥꯒꯤ ꯑꯣꯄꯣꯖꯤꯁꯟꯒ ꯒꯚꯔꯟꯃꯦꯟꯠꯀꯤ ꯔꯣꯜ ꯂꯧꯕꯗꯨꯗꯤ ꯑꯩꯈꯣꯏꯒꯤ ꯂꯧꯐꯝ ꯊꯣꯛꯏ꯫ ꯑꯆꯧꯕ ꯀꯩꯅꯣꯅꯤ, ꯑꯃꯅ ꯒꯚꯔꯟꯃꯦꯟꯠ ꯄꯥꯏꯔꯦ, ꯑꯃꯅ ꯑꯣꯄꯣꯖꯤꯁꯟꯅꯤ, ꯑꯃꯅ ꯑꯣꯄꯣꯖꯤꯁꯟ ꯑꯣꯏꯔꯦ, ꯑꯃꯅ ꯒꯚꯔꯟꯃꯦꯟꯠꯅꯤꯀꯣ꯫ ꯑꯗꯨꯕꯨ ꯌꯥꯝꯅ ꯂꯨꯔꯤꯕꯗꯤ ꯏꯚꯟ ꯒꯚꯔꯟꯃꯦꯟꯠ ꯑꯦꯟ ꯀꯩꯅꯣꯅꯤ, ꯀꯪꯒ꯭ꯔꯦꯁꯀꯤ ꯒꯚꯔꯟꯃꯦꯟꯠꯕꯨ ꯑꯣꯏꯔꯣ ꯅꯠꯇ꯭ꯔꯒ BJPꯒꯤ ꯒꯚꯔꯟꯃꯦꯟꯠꯕꯨ ꯑꯣꯏꯔꯣ, ꯁ꯭ꯀꯥꯝꯗꯤ ꯑꯗꯨꯝ ꯂꯣꯏꯅꯔꯤꯁꯤ ꯀꯔꯤꯒꯤꯅꯣ ꯍꯥꯏꯕ ꯀꯣꯏꯁꯟꯗꯨꯅꯤꯀꯣ꯫ ꯏꯚꯟ ꯀꯪꯒ꯭ꯔꯦꯁ ꯃꯇꯝꯗ 2Gꯒꯤ ꯑꯆꯧꯕ ꯁ꯭ꯀꯥꯝ ꯂꯩꯈ꯭ꯔꯦ, 1.64 ꯀꯣ, ꯂꯥꯛꯁ ꯀ꯭ꯔꯣꯔꯒꯤ ꯁ꯭ꯀꯥꯝ ꯑꯩꯈꯣꯏ ꯑꯗꯨꯝ ꯊꯦꯡꯅꯈ꯭ꯔꯤꯅꯤ꯫ ꯑꯗꯒꯤ ꯀꯣꯏꯂꯥꯒꯤ ꯃꯇꯥꯡꯒꯤ ꯀꯣꯏꯂꯥ ꯑꯦꯂꯣꯏ ꯁ꯭ꯀꯦꯝ ꯍꯥꯏꯅꯀꯣ, ꯑꯗꯨꯅ 1.79 ꯂꯥꯛ ꯀ꯭ꯔꯣꯔꯒꯤ ꯀꯩꯅꯣ ꯏꯁꯨ ꯂꯩꯔꯤꯕꯅꯤ꯫ ꯑꯗꯩ ꯀꯃꯟꯋꯦꯜꯊꯀꯤ ꯃꯇꯥꯡꯗ, ꯑꯗꯒꯤ ꯑꯥꯗꯔꯁ ꯍꯥꯎꯁꯤꯡꯒꯤ ꯃꯇꯥꯡꯗ, ꯑꯗꯩ ꯕꯣꯐꯣꯔ ꯀꯥꯏꯅ ꯍꯧꯖꯤꯛꯐꯥꯎ ꯑꯗꯨꯝ ꯅꯤꯡꯁꯤꯡꯉꯤꯀꯣ꯫ ꯑꯗꯨꯅ ꯁ꯭ꯇꯦꯠꯁꯤꯡꯗꯁꯨ ꯑꯗꯨꯝ ꯂꯩꯅꯩ꯫ ꯆꯇꯤꯁꯒꯔꯗ ꯂꯤꯀꯔ ꯁ꯭ꯀꯦꯝ ꯂꯩꯈ꯭ꯔꯦ, ꯀꯦꯔꯦꯂꯥꯒꯤ ꯁꯣꯂꯔ ꯁ꯭ꯀꯦꯝ ꯂꯩꯈ꯭ꯔꯦ, ꯍꯔꯤꯌꯥꯅꯥꯒꯤꯁꯨ ꯂꯦꯟ ꯁ꯭ꯀꯦꯝ ꯊꯣꯛꯂꯛꯄ ꯁꯨꯃꯥꯏꯅ ꯂꯥꯛꯑꯀꯥꯟꯗ ꯀꯪꯒ꯭ꯔꯦꯁꯀꯤ ꯄꯤꯔꯤꯌꯠꯇꯁꯨ ꯂꯥꯛꯈꯤꯕꯅꯤ꯫ BJP ꯃꯁꯥꯃꯛꯀꯤꯗꯁꯨ ꯑꯩꯈꯣꯏꯒꯤ ꯕꯦꯡꯛꯀꯤ ꯃꯣꯅꯤꯇꯥꯏꯖꯦꯁꯟꯒꯤ, ꯑꯗꯒꯤ ꯕꯦꯡꯛ ꯐ꯭ꯔꯣꯗꯀꯤ ꯑꯆꯧꯕ ꯋꯥꯊꯣꯛ ꯂꯩꯈ꯭ꯔꯦꯀꯣ꯫ ꯑꯗꯨꯒ ABJ, ꯑꯗ ꯁꯤꯞꯋꯥꯠ ꯁ꯭ꯀꯦꯝ ꯀꯥꯏꯅ BJPꯒꯤ ꯕ꯭ꯌꯥꯄꯥꯟ, ꯀꯩꯅꯣ, ꯁ꯭ꯀꯥꯝ ꯀꯣ, ꯁ꯭ꯀꯤꯝꯒꯤꯀꯣ ꯂꯩꯈ꯭ꯔꯦ, ꯕꯤꯠꯀꯣꯏꯟ ꯁ꯭ꯀꯦꯟꯗꯜ ꯂꯩꯈ꯭ꯔꯦꯀꯣ꯫ ꯁꯨꯃꯥꯏꯅ ꯇꯧꯗꯅ ꯑꯩꯈꯣꯏꯒꯤ PSI recruitment ꯁ꯭ꯀꯥꯝ ꯀꯥꯏꯅ ꯑꯗꯨꯝ ꯂꯩꯈ꯭ꯔꯦꯀꯣ꯫ ꯁꯤ ꯑꯃꯃꯝꯅ ꯑꯆꯧ ꯑꯆꯧꯕ ꯋꯥꯊꯣꯛ ꯉꯥꯛꯇꯅꯦ꯫ ꯃꯅꯤꯄꯨꯔꯗ ꯍꯧꯖꯤꯛ ꯁꯤꯒꯤ ꯀꯩꯅꯣꯁꯤ ꯊꯣꯛꯑꯦ꯫ ꯑꯗꯨꯅ ꯌꯥꯝ ꯂꯨꯔꯤꯕꯁꯦ, ꯄꯨꯝꯅꯃꯛꯁꯦ ꯑꯩꯈꯣꯏꯅ ꯀꯩꯅꯣ, ꯈꯤꯇꯪ ꯐꯗꯕ ꯌꯥꯗꯕꯅꯤ꯫ ꯃꯔꯝꯗꯤ ꯃꯁꯤꯗ ꯁꯨꯝ ꯂꯩꯔꯒꯗꯤ ꯑꯩꯈꯣꯏ ꯂꯨꯞꯇꯣꯔꯤꯕꯅꯤ꯫ ꯑꯗꯨꯅ ꯃꯔꯝꯗꯤ ꯁ꯭ꯀꯥꯝ ꯃꯌꯥꯝꯗ ꯉꯁꯥꯏ ꯗꯤꯕꯂꯞꯃꯦꯟꯁꯤ ꯂꯩꯇꯦ ꯍꯥꯏꯕꯅꯤ꯫ ꯑꯗꯒꯤ ꯃꯤꯑꯣꯏ ꯈꯨꯗꯤꯡꯃꯛꯁꯤ ꯃꯁꯤ ꯈꯔ ꯈꯔ ꯆꯦꯟꯅꯔꯤ ꯃꯌꯥꯝꯁꯦ ꯀꯔꯞꯁꯟꯒꯤ ꯀꯩꯅꯣꯗ ꯄꯥꯔꯠ ꯑꯣꯏꯅ ꯂꯣꯏ ꯆꯦꯟꯅꯗꯣꯏꯅꯤꯀꯣ꯫ ꯃꯔꯝ ꯑꯗꯨꯅ ꯍꯥꯏꯔꯤꯕ ꯁ꯭ꯀꯥꯝꯁꯤꯡ ꯑꯁꯤ, ꯀꯩꯅꯣ, ꯃꯇꯝ ꯂꯩꯕꯒꯤ ꯁꯨꯝ ꯊꯣꯛꯑꯒꯗꯤ ꯂꯩꯕꯥꯛꯀꯤ ꯆꯥꯎꯈꯠꯄ ꯉꯝꯃꯣꯏꯗꯧꯔꯤꯕꯅꯤ꯫ ꯃꯔꯝ ꯑꯗꯨꯅ ꯑꯩꯈꯣꯏꯅ ꯌꯥꯔꯤꯃꯈꯩ ꯃꯁꯤ ꯄꯨꯝꯅꯃꯛꯁꯦ ꯀꯩꯁꯨ ꯅꯠꯇꯦ ꯇꯥꯖꯤꯇꯥ, ꯑꯩꯗꯤ ꯏꯆꯝ ꯆꯝꯅ ꯈꯟꯖꯕꯗ, ꯑꯩꯈꯣꯏꯒꯤ ꯊꯕꯛ ꯇꯧ ꯂꯤꯗꯔꯅꯤꯗꯤ ꯍꯥꯏꯔꯀꯥꯟꯗ ꯑꯩꯈꯣꯏ ꯍꯥꯐ ꯍꯥꯔꯇꯦꯠ ꯑꯣꯏꯕ, ꯁꯦꯡꯅ ꯂꯤꯗꯔ ꯍꯥꯏꯕꯁꯦ ꯀꯩꯅꯣꯅꯤꯀꯣ, ꯂꯤꯗꯔ ꯍꯥꯏꯕ ꯏꯠꯁꯦꯜꯐꯁꯤ ꯃꯥꯒꯤ ꯃꯈꯥꯗ ꯃꯤ ꯃꯌꯥꯝ ꯂꯩꯇ꯭ꯔꯒꯗꯤ ꯌꯥꯗꯦ ꯍꯥꯏꯕꯅꯤ꯫ ꯑꯗꯩ ꯃꯤ ꯃꯌꯥꯝ ꯂꯩꯇꯕ ꯃꯐꯝꯗ ꯉꯁꯥꯏꯒꯤ ꯃꯤ ꯑꯃꯈꯛꯅ ꯂꯤꯗꯔ ꯑꯣꯏꯕꯗꯨ ꯌꯥꯗꯦꯗꯅ꯫ ꯑꯗꯨꯅ ꯂꯤꯗꯔ ꯑꯣꯏꯕ ꯃꯇꯝꯗ ꯃꯤꯌꯥꯝ ꯆꯪꯉꯤ ꯍꯥꯏꯕꯅꯤ꯫ ꯑꯗꯨꯅ ꯃꯤꯌꯥꯝꯁꯤꯒꯤ ꯂꯤꯗꯔ ꯑꯣꯏꯔꯛꯄꯅꯤꯅ ꯃꯤꯌꯥꯝꯁꯤꯒꯤ ꯑꯣꯏꯕ ꯑꯄꯥꯝꯕ ꯀꯔꯤꯒꯨꯝꯕ ꯈꯔ ꯇꯧꯒꯦ ꯍꯥꯏꯅ ꯀꯠꯊꯣꯛꯄ ꯑꯃ, ꯄꯨꯟꯁꯤꯁꯦ ꯀꯠꯊꯣꯛꯑꯒꯦ, ꯃꯈꯣꯏꯒꯤ ꯑꯁꯦꯡꯕ ꯀꯩꯅꯣ ꯑꯣꯏꯔꯒꯦ ꯀꯥꯏꯅ ꯈꯟꯕꯀꯣ꯫ ꯚꯣꯠ ꯃꯌꯥꯗ ꯂꯥꯎꯕꯗꯣ, ꯄꯥꯈꯣꯜꯂꯣꯏ ꯑꯣꯏꯍꯟꯕꯤꯌꯨ ꯍꯥꯏꯕꯗꯣ, ꯀꯥꯈ꯭ꯔ ꯃꯇꯨꯡꯗ ꯑꯩꯈꯣꯏꯒꯤ ꯑꯣꯏꯗꯕꯗꯨꯒꯤ ꯋꯥꯅꯤꯗꯅ꯫ ꯑꯗꯨꯅ ꯁꯤꯒꯨꯝꯕꯁꯤꯒꯤ ꯀꯩꯅꯣ ꯋꯥꯠꯂꯛꯄ, ꯑꯗꯨꯒ ꯁꯦꯟꯁ ꯑꯣꯐ ꯅꯦꯁꯅꯦꯂꯤꯖꯝ ꯀꯣ, ꯁꯤ ꯂꯩꯇꯕ, ꯑꯩꯈꯣꯏꯒꯤ ꯂꯦꯛ ꯑꯣꯐ ꯅꯦꯁꯅꯦꯂꯤꯁ ꯀꯩꯅꯣꯁꯦ, ꯊꯤꯡꯀꯤꯡ, ꯁꯣꯁꯥꯏꯇꯤ ꯑꯦꯟ ꯚꯦꯂꯨꯁ, ꯁꯣꯁꯥꯏꯇꯤꯒꯤ ꯑꯣꯏꯕ ꯀꯩꯅꯣꯁꯤꯗ ꯑꯩꯁꯦ ꯀꯠꯊꯣꯛꯈ꯭ꯔꯕ ꯃꯤꯑꯣꯏꯅꯤ ꯀꯥꯏꯁꯦ ꯈꯟꯖꯕ ꯉꯝꯗꯕ, ꯈ꯭ꯋꯥꯏꯗꯒꯤ ꯍꯦꯟꯅ ꯆꯥꯎꯕꯅꯤ, ꯈ꯭ꯋꯥꯏꯗꯒꯤ ꯕꯣꯁꯅꯤ, ꯈ꯭ꯋꯥꯏꯗꯒꯤ ꯀꯩꯅꯣꯅꯤ ꯀꯥꯏꯅ ꯈꯟꯈꯤꯕꯔꯣꯝꯗ ꯆꯠꯈꯤꯕꯀꯣ꯫ ꯑꯗꯨꯒ ꯁꯤꯔꯒꯗꯤ ꯂꯣꯏꯗꯣꯏ ꯃꯄꯨ ꯉꯥꯛꯇꯅꯤꯀꯣ꯫ ꯁꯤꯈ꯭ꯔꯦꯗꯅ ꯃꯌꯥꯝ, ꯃꯃꯤꯡ ꯂꯩꯕ ꯂꯩꯕ ꯑꯐꯥꯎ ꯃꯌꯥꯝꯁꯦ, ꯀꯩꯅꯣ, ꯏꯇꯤꯍꯥꯁꯀꯤ ꯀꯥꯡꯈꯣꯡꯒꯤ ꯎꯐꯨꯟꯗꯧꯅ ꯂꯣꯏ ꯃꯥꯡꯈꯤꯕ ꯉꯥꯛꯇꯅꯤ, ꯃꯥꯡꯈꯤꯅꯤ꯫ ꯍꯧꯖꯤꯛ ꯂꯟ ꯊꯨꯝ ꯂꯩꯔꯤꯕ ꯑꯃ ꯇꯧꯔꯤꯕ ꯃꯌꯥꯝꯁꯦ ꯀꯅꯥꯝꯇꯅ ꯉꯁꯤ ꯀꯅꯥ ꯅꯤꯡꯁꯤꯡꯉꯤꯒꯦ ꯍꯥꯏꯕꯅꯤꯗ꯫ ꯑꯗꯨ ꯈꯤꯇꯪ ꯈꯤꯇꯪ ꯐꯔꯛꯄ ꯑꯩꯈꯣꯏ ꯑꯁꯦ ꯏꯚꯟ ꯆꯤꯡꯒꯤ ꯈꯨꯠꯇ ꯍꯥꯏꯔ ꯌꯥꯃꯥꯁꯣ ꯁꯩꯖꯥꯒꯨꯝꯕ ꯑꯩꯈꯣꯏ ꯑꯗꯨꯝ ꯃꯩꯇꯩ ꯄꯥꯉꯜꯒꯤꯗ ꯍꯥꯏꯔ ꯑꯂꯤꯃꯨꯗꯤꯟꯒꯤ ꯀꯩꯀꯥ ꯈꯔ ꯑꯗꯨꯝ ꯈꯔ ꯈꯔꯗꯤ ꯅꯤꯡꯁꯤꯡꯉꯤꯑꯕ꯫ ꯈꯔ ꯈꯤꯇꯪ ꯈꯤꯇꯪ ꯃꯌꯥꯝꯒꯤ ꯃꯔꯛꯇꯒꯤ ꯀꯩꯅꯣ, ꯃꯤꯌꯥꯝꯒꯤꯅꯤꯅ ꯈꯟꯕ ꯂꯤꯗꯔ ꯈꯔ ꯊꯣꯛꯂꯛꯄꯗꯨꯗꯤ ꯑꯗꯨꯝ ꯅꯤꯡꯁꯤꯡ ꯂꯩꯍꯧꯋꯦꯕ꯫ ꯑꯗꯨ ꯀꯩꯅꯣ, ꯑꯇꯩ ꯀꯩꯅꯣ, ꯌꯥꯝꯅ ꯃꯄꯥꯡꯒꯜ ꯀꯟꯕ ꯂꯤꯗꯔꯗꯤ ꯂꯩꯈ꯭ꯔꯦ꯫ ꯑꯗꯨꯕꯨ ꯉꯁꯥꯏꯒꯤ ꯑꯐꯁꯄꯥꯒꯨꯝꯕ ꯄꯣꯔꯛꯈꯤꯕ, ꯑꯃꯒꯨꯝꯕ ꯄꯣꯔꯛꯈꯤꯕ ꯂꯤꯗꯔꯗꯨꯗꯤ ꯉꯁꯤ ꯑꯩꯈꯣꯏꯅ ꯅꯤꯡꯁꯤꯡꯕꯗ ꯇꯨꯀꯠꯆꯅ ꯅꯤꯡꯁꯤꯡꯉꯤ ꯍꯥꯏꯕꯅꯤꯗ꯫ ꯑꯗꯨꯅ ꯀꯩꯅꯣ, ꯌꯥꯝ ꯂꯨꯔꯤꯕꯗꯤ ꯑꯩꯅ ꯁꯤꯈ꯭ꯔ ꯃꯇꯨꯡꯗꯕꯨꯗꯤ ꯑꯩꯕꯨꯗꯤ ꯑꯗꯨꯝ ꯈꯪꯉꯔꯣꯏ꯫ ꯇꯧꯕꯇꯗꯤ ꯄꯨꯟꯁꯤ ꯆꯨꯞꯄ ꯊꯤꯅ ꯊꯤꯅ ꯑꯗꯨꯝ ꯆꯥꯔꯣꯟ ꯁꯨꯔꯣꯟꯃꯨꯛ ꯆꯩꯍꯧꯒꯗꯕꯗꯣ, ꯉꯁꯤꯒꯤ ꯂꯨꯄꯥ ꯀ꯭ꯔꯣꯔ ꯀ꯭ꯔꯣꯔ ꯅꯠꯇ꯭ꯔꯒ ꯃꯤꯂꯤꯅꯤꯌꯔ ꯕꯤꯂꯤꯅꯤꯌꯔꯗꯨꯅ ꯀꯩꯗꯧꯅꯗꯣꯏꯅꯣ ꯍꯥꯏꯕꯅꯤꯗ꯫ ꯑꯗꯨꯅ ꯁꯤꯒꯨꯝꯕꯁꯤ ꯌꯦꯡꯉꯀꯥꯟꯗ ꯑꯩꯈꯣꯏꯅ ꯁꯣꯁꯥꯏꯇꯤꯒꯤ ꯑꯣꯏꯕ ꯄꯣꯠꯁꯤꯗ ꯈꯤꯇꯪ ꯌꯨꯝꯐꯝ ꯑꯣꯏꯔꯀꯥꯟꯗ ꯂꯤꯗꯔꯁꯤꯡꯁꯤꯅ ꯌꯥꯝꯅ ꯀꯃꯤꯇꯦꯠ, ꯁꯤꯟꯁꯤꯌꯔꯂꯤ ꯀꯣ, ꯂꯥꯏꯔꯤꯛ ꯍꯩꯕ ꯍꯩꯇꯕ ꯗꯔꯀꯥꯔ ꯑꯣꯏꯗꯦ, ꯂꯥꯏꯔꯤꯛ ꯍꯩꯇꯕ ꯃꯤ ꯂꯩꯇ꯭ꯔꯕꯅꯤ ꯍꯧꯖꯤꯛꯇꯤꯀꯣ꯫ ꯑꯗꯨꯅ ꯁꯦꯡꯅ ꯉꯁꯥꯏꯒꯤ ꯀꯩꯅꯣꯅꯤ, ꯀꯠꯊꯣꯛꯄꯒ ꯂꯣꯏꯅꯅ ꯂꯩꯔꯕꯗꯤ ꯂꯥꯏꯔꯤꯛ ꯍꯩꯕ ꯃꯌꯥꯝ ꯑꯃ ꯑꯦꯗꯚꯥꯏꯖꯔ ꯑꯣꯏꯅ ꯄꯨꯁꯜꯂꯀꯥꯟꯗ ꯂꯣꯏ ꯇꯧꯕ ꯌꯥꯕ ꯉꯥꯛꯇꯅꯤ꯫ ꯄꯨꯝꯅꯃꯛ ꯑꯁꯤ ꯁꯣꯏꯔꯛꯄꯗꯒꯤꯅꯤ ꯁ꯭ꯀꯥꯝ ꯊꯣꯛꯂꯛꯏꯕ, ꯖꯟ ꯖꯤꯕꯟ ꯂꯥꯛꯏꯕꯀꯣ꯫ ꯑꯗꯨꯅ ꯄꯨꯝꯅꯃꯛꯁꯤ ꯌꯦꯡꯉꯀꯥꯟꯗ ꯃꯈꯥ ꯇꯥꯅ ꯂꯩꯔꯤꯕ ꯃꯇꯝ ꯃꯇꯝꯒꯤ ꯁ꯭ꯀꯥꯝꯁꯤꯗ ꯌꯦꯡꯁꯤꯟꯁꯤ꯫ ꯇꯧꯕꯇꯗꯤ ꯃꯈꯥ ꯇꯥꯅ ꯁꯤꯒꯨꯝꯕ ꯁ꯭ꯀꯥꯝꯁꯦ ꯑꯃꯨꯛ ꯍꯟꯅ BJPꯅꯕꯨ ꯂꯥꯛꯑꯣ, ꯀꯪꯒ꯭ꯔꯦꯁꯅꯕꯨ ꯂꯥꯛꯑꯣ, ꯊꯣꯛꯇꯅꯕꯒꯤ ꯑꯣꯏꯕ ꯑꯩꯈꯣꯏꯒꯤ ꯀꯩꯅꯣ ꯐꯤꯔꯦꯞꯇꯣ, ꯑꯩꯈꯣꯏꯒꯤ ꯃꯤꯌꯥꯝ ꯑꯃꯗꯤ ꯀꯩꯅꯣ ꯂꯨꯆꯤꯡꯕꯁꯤꯡꯅ ꯆꯦꯛꯁꯤꯟꯃꯤꯟꯅꯁꯤ ꯍꯥꯏꯕꯁꯨ ꯊꯝꯒꯦꯀꯣ꯫ ꯊꯥꯒꯠꯆꯔꯤ ꯑꯣꯖꯥ꯫ ꯑꯗꯨꯒ